ꯇꯔꯥꯝ ꯅꯣꯛꯆꯔꯤꯀꯣ ꯉꯁꯤꯁꯨ ꯑꯗꯣ ꯉꯁꯤꯗꯤ ꯀꯩꯀꯩ ꯊꯕꯛꯅꯣ ꯇꯧꯗꯣꯏꯅꯣ ꯈꯪꯗꯦ ꯌꯦꯡꯃꯤꯟꯅꯔꯁꯤ ꯃꯈꯥ ꯇꯥꯕꯀꯣ ꯆꯥꯛꯇꯤ ꯂꯣꯏꯔꯝꯕ ꯃꯥꯜꯂꯦ ꯀꯃꯥꯟ ꯊꯣꯡꯗꯤ ꯉꯟꯅ ꯑꯗꯨꯝ ꯊꯣꯡꯉꯦꯕꯀꯣ ꯑꯗꯣ ꯀꯩ ꯅꯪ ꯏꯔꯣꯝꯕꯔ ꯀꯩꯅꯣ ꯈꯪꯗꯦ ꯌꯦꯡꯉꯁꯤ ꯑꯝꯇ ꯏꯔꯣꯝꯕ ꯃꯥꯜꯂꯦ ꯇꯨ ꯂꯐꯨ ꯏꯔꯣꯝꯕ ꯃꯥꯜꯂꯦ ꯁꯛꯈꯟꯗ꯭ꯔꯦ ꯑꯌꯨꯛꯀꯤꯗꯤ ꯂꯐꯨ ꯏꯔꯣꯝꯕ ꯑꯣꯏꯅ ꯇꯧꯔ ꯃꯥꯜꯂꯦ ꯈꯃꯥꯅꯀꯣ ꯑꯗꯣ ꯈꯃꯥ ꯆꯥꯛ ꯆꯥꯈ꯭ꯔꯦ ꯈꯃꯥꯁꯨ ꯆꯥꯈ꯭ꯔꯦ ꯈꯣꯡꯕꯣꯛꯁꯨ ꯆꯥꯈ꯭ꯔꯦ ꯑꯩꯅꯦ ꯑꯩꯈꯣꯏꯁꯦ ꯑꯅꯤꯅꯦ ꯑꯩꯈꯣꯏ ꯑꯍꯨꯝ ꯈꯛꯇꯪ ꯉꯥꯏꯔꯦ ꯆꯥꯗꯕ ꯂꯩꯃꯤꯟꯅꯁꯤ ꯏꯔꯨ ꯂꯨꯖꯊꯣꯛꯎꯔꯦ ꯑꯗꯣ ꯑꯩꯗꯤ ꯑꯗꯨꯝ ꯆꯥꯛ ꯆꯥꯗ꯭ꯔꯤꯉꯩ ꯃꯃꯥꯡꯗ ꯑꯗꯨꯝ ꯂꯨꯖꯩꯌꯦꯕꯀꯣ ꯑꯗꯨꯝ ꯅꯨꯡꯇꯤꯒꯤ ꯑꯗꯨꯝ ꯑꯗꯣ ꯆꯥꯝ ꯊꯤꯒꯦ ꯑꯗꯨ ꯆꯥꯊꯣꯛꯅꯕ ꯇꯧꯒꯦ ꯑꯗꯨꯒ ꯃꯈꯥ ꯇꯥꯕ ꯀꯩꯀꯩ ꯊꯕꯛ ꯇꯧꯕ ꯌꯦꯡꯉꯁꯤ ꯑꯗꯣ ꯑꯩ ꯆꯥꯝ ꯊꯤꯒꯦꯕꯀꯣ ꯊꯤꯒꯦ ꯑꯩꯅ ꯑꯅꯤꯒꯤ ꯊꯤꯗꯣꯏꯁꯦ ꯃꯣꯏ ꯑꯅꯤꯒꯤ ꯊꯤꯒꯦꯕ ꯈꯨꯠꯁꯦ ꯌꯥꯗ꯭ꯔꯦ ꯊꯤ ꯂꯣꯏꯔ ꯍꯥꯞꯄꯒ ꯆꯥꯛ ꯆꯥꯕ ꯇꯣꯛꯑꯦꯕꯀꯣ ꯑꯗꯣ ꯑꯩꯁꯨ ꯂꯣꯏꯁꯤꯜꯂꯤꯁꯦ ꯀꯩꯅꯣ ꯀꯕꯥꯒꯤ ATMꯗꯒꯤ ꯄꯩꯁꯥꯗꯨ ꯁꯠꯂꯛꯇꯕꯀꯣ ꯑꯗꯨ ꯑꯇꯣꯞꯄ ꯀꯥꯏꯗ ꯆꯠꯇꯣꯏꯅꯣ ꯈꯪꯗꯦ ꯑꯗꯨꯒ ꯈꯃꯥꯡꯒ ꯆꯧꯒꯦ ꯁꯤ ꯍꯜꯂꯛꯑꯦꯕꯀꯣ ꯊꯕꯛ ꯑꯆꯧꯕꯅꯦꯕ ꯑꯩ ꯉꯁꯥꯏ ꯍꯥꯏꯕꯗꯣ ꯑꯩꯈꯣꯏ ATMꯗꯒꯤ ꯄꯩꯁꯥ ꯆꯤꯡꯊꯣꯛꯄ ꯑꯗꯨꯒ ꯄꯩꯁꯥꯗꯤ ꯆꯪꯉꯝꯗ꯭ꯔꯤ ꯑꯗꯣ ꯄꯥꯎ ꯐꯥꯎꯅꯔꯤꯕꯀꯣ ꯑꯗꯨꯒ ꯊꯕꯛ ꯑꯃꯒ ꯆꯠꯂꯨꯕ ꯑꯗꯨ ꯌꯦꯡꯃꯤꯟꯅꯔꯁꯤ ꯉꯥꯏꯍꯥꯛꯇꯪ ꯎꯏꯔꯨꯔꯦꯕꯀꯣ ꯆꯔꯥꯁꯨ ꯈꯤꯇꯪ ꯋꯥꯟꯊꯣꯛꯑꯦ ꯉꯁꯥꯏꯒꯤ ꯆꯥꯛ ꯈꯤꯇꯪ ꯂꯩꯕꯀꯣ ꯑꯗꯨ ꯆꯔꯥ ꯋꯥꯟꯊꯣꯛꯑꯦ ꯑꯣꯏꯅ ꯑꯗꯣ ꯏꯁꯤꯡ ꯕꯥꯇꯤꯟ ꯑꯃꯈꯛꯇꯪ ꯁꯣꯛꯎꯈꯤꯁꯦ ꯑꯗꯨꯒ ꯌꯦꯡꯃꯤꯟꯅꯔꯁꯤ ꯉꯁꯥꯏ ꯅꯨꯡꯊꯤꯟ ꯋꯥꯏꯔꯝꯗꯩ ꯃꯩꯁꯦ ꯃꯨꯠꯈꯤꯕꯗꯨꯅ ꯍꯧꯖꯤꯛꯐꯥꯎ ꯂꯥꯛꯇ꯭ꯔꯤꯕ ꯈꯪꯕ꯭ꯔꯥ ꯃꯩꯁꯦ ꯀꯩꯗꯧꯔꯕꯅꯣ ꯈꯪꯗꯦꯕ ꯀꯥꯏꯗ ꯁꯦꯝꯃꯤꯅꯣ ꯈꯣꯠꯂꯤꯅꯣ ꯍꯥꯏꯕ ꯑꯝꯇ ꯈꯪꯗ꯭ꯔꯦ ꯑꯗꯨ ꯏꯁꯤꯡ ꯁꯣꯛꯀꯦ ꯏꯁꯤꯡ ꯈꯛꯇꯪ ꯂꯦꯝꯍꯧꯕ ꯁꯤ ꯑꯝꯇ ꯁꯣꯛꯈꯤ ꯃꯗ ꯁꯤꯗ ꯄꯣꯠ ꯂꯧꯕ ꯆꯠꯈꯤꯕꯀꯣ ꯑꯩ ꯍꯧꯖꯤꯛ ꯗꯨꯀꯥꯟ ꯐꯝꯃꯤꯅꯦꯕ ꯗꯨꯀꯥꯟ ꯁꯪꯉꯤ ꯑꯩꯅ ꯑꯗꯣ ꯌꯦꯡꯃꯤꯟꯅꯔꯁꯦ ꯉꯁꯤ ꯅꯨꯡꯗꯥꯡꯁꯤꯗꯤ ꯑꯩꯅ ꯑꯣꯏꯅ ꯍꯤꯟꯖꯥꯡ ꯆꯥꯛꯄꯨꯗꯤ ꯊꯣꯡꯗꯣꯔꯦꯕꯀꯣ ꯑꯩꯈꯣꯏ ꯃꯥꯅ ꯑꯗꯣ ꯍꯤꯟꯖꯥꯡꯗꯣ ꯑꯩꯅ ꯑꯣꯏꯅ ꯊꯣꯡ ꯇꯥꯔꯦꯕ ꯍꯋꯥꯏ ꯊꯣꯡꯗꯣꯏꯅꯤꯅ ꯌꯥꯝ ꯑꯔꯥꯏꯕ ꯄꯣꯠꯅꯤ ꯑꯗꯨꯒ ꯁꯤꯒꯤ ꯀꯣꯔꯣꯅꯥ ꯑꯃꯦꯠꯄ ꯑꯃꯒ ꯇꯧꯔꯤ ꯀꯣꯔꯣꯅꯥ ꯑꯃꯦꯠꯄ ꯁꯤꯒꯤ ꯁ꯭ꯇꯦꯞꯇꯨꯗꯤ ꯍꯥꯏꯍꯧꯗ꯭ꯔꯦ ꯀꯣꯟꯅ ꯃꯇꯥꯡ ꯆꯥꯕꯗ ꯍꯥꯏꯔꯛꯑꯒꯦ ꯑꯩꯈꯣꯏ ꯕꯥꯗꯤ ꯆꯥꯛ ꯆꯥꯅꯤꯡꯗ꯭ꯔꯦꯅ ꯆꯝꯐꯨꯠ ꯑꯣꯏꯅ ꯆꯥꯈ꯭ꯔꯦ ꯆꯝꯐꯨꯠ ꯐꯨꯠꯄꯤꯔꯒ ꯌꯦꯡꯃꯤꯟꯅꯔꯁꯦ ꯃꯈꯥ ꯇꯥꯕꯀꯣ ꯂꯣꯏꯔꯦ ꯊꯣꯡꯕ ꯆꯥꯛ ꯊꯣꯡꯕ ꯂꯣꯏꯔꯦ ꯍꯋꯥꯏꯁꯨ ꯂꯣꯏ ꯊꯣꯡ ꯂꯣꯏꯔꯦ ꯍꯥꯎꯒꯗ꯭ꯔꯥ ꯍꯥꯎꯔꯣꯏꯗ꯭ꯔꯗꯤ ꯈꯪꯗ꯭ꯔꯦ ꯆꯥꯕꯤꯒꯗꯕ ꯃꯤꯅ ꯍꯣꯔꯦꯟ ꯀꯩꯅꯣ ꯇꯧꯒꯗꯕꯅꯤ ꯀꯥꯏꯁ ꯍꯥꯏꯖꯜꯂꯒ ꯑꯗꯨꯒ ꯁꯤꯅ ꯑꯃꯦꯠꯄ ꯀꯩꯀꯩ ꯂꯣꯏ ꯂꯩꯔꯦ ꯈꯃꯥꯗ ꯆꯥꯛ ꯊꯤꯅꯕ ꯑꯩ ꯍꯥꯏꯔꯨꯒꯦ ꯑꯩꯅ ꯊꯤꯕꯗꯤ ꯌꯥꯏꯕꯀꯣ ꯑꯗꯣ ꯈꯃꯥꯅ ꯊꯤꯕꯅ ꯌꯥꯝ ꯐꯔꯅꯦꯕ ꯌꯦꯡꯃꯤꯟꯅꯔꯁꯤ ꯆꯥꯛ ꯊꯤꯔꯨꯔꯣ ꯑꯩꯅ ꯆꯥꯛ ꯂꯣꯏꯔꯝꯃꯕꯅꯦ ꯆꯥꯛ ꯊꯤꯔꯨꯔꯣ ꯑꯗ ꯍꯧꯖꯤꯛ ꯊꯤꯔꯨꯔꯣ ꯁꯥꯔꯤꯉꯩꯗ ꯑꯣꯏꯅ ꯆꯥꯁꯦꯕ ꯍꯣꯏꯕ ꯉꯥꯏꯈꯣꯕ ꯁꯤꯃꯇ ꯂꯣꯏꯒꯤꯁꯦ ꯀꯩꯅꯣ ꯁꯤꯕꯣ ꯌꯥꯝ ꯆꯥꯈꯤꯒꯦ ꯆꯥꯛꯁꯤꯗ ꯑꯣꯏꯅ ꯄꯨꯊꯣꯔꯛꯑꯦ ꯗꯨꯀꯥꯟꯗ ꯑꯣꯏꯅ ꯁꯤꯗ ꯑꯣꯏꯅ ꯆꯥꯔꯅꯤ ꯌꯥꯝ ꯆꯥꯈꯤꯒꯦ ꯑꯩꯈꯣꯏ ꯃꯥꯁꯨ ꯍꯥꯎꯔꯦ ꯆꯥꯛ ꯆꯥꯕ ꯂꯣꯏꯔꯦ ꯑꯗꯣ ꯃꯈꯥ ꯇꯥꯕ ꯌꯦꯡꯃꯤꯟꯅꯁꯦ ꯆꯪꯉꯛꯑꯦ ꯑꯩ ꯀꯥ ꯌꯧꯔꯦ ꯑꯗꯣ ꯑꯩ ꯚꯤꯗꯤꯑꯣꯁꯦ ꯂꯣꯏꯁꯤꯟꯖꯔꯒꯦ ꯑꯩ ꯚꯤꯗꯤꯑꯣꯁꯦ ꯅꯨꯡꯉꯥꯏꯕꯤꯔꯗꯤ ꯃꯌꯥꯝ ꯂꯥꯏꯛ ꯀꯃꯦꯟ ꯁꯤꯌꯔ ꯑꯃꯁꯨꯡ ꯁꯕꯁꯀ꯭ꯔꯥꯏꯕ ꯇꯧꯕꯤꯔꯝꯃꯣ ꯒꯨꯗ ꯅꯥꯏꯠ ꯕꯥꯏ ꯕꯥꯏ